ꯑꯗꯣ ꯀꯌꯥꯝ ꯀꯨꯏꯅꯗꯤ ꯂꯥꯌꯦꯡꯒꯅꯤ? ꯃꯁꯤ ꯂꯥꯌꯦꯡꯕꯗ ꯑꯩꯈꯣꯏꯅ ꯆꯍꯤ ꯑꯃꯅ ꯃꯇꯝ ꯊꯥꯏ꯫ ꯆꯍꯤ ꯑꯃ ꯍꯥꯏꯔꯤꯁꯦ ꯑꯇꯩꯒꯤ ꯅꯠꯇꯦ꯫ ꯃꯇꯝ ꯁꯥꯡꯅ ꯅꯤꯁꯥ ꯆꯥꯔꯛꯄ ꯃꯤꯁꯤꯡꯁꯤ ꯃꯥꯒꯤ ꯕ꯭ꯔꯦꯟꯗꯒꯤ ꯆꯥꯏꯊꯣꯛꯈꯤꯕ ꯀꯦꯃꯤꯀꯦꯜ ꯃꯌꯥꯝ ꯑꯁꯤ ꯑꯃꯨꯛ ꯇꯥꯁꯟꯅꯕ ꯍꯣꯠꯅꯔꯛꯄꯗ ꯆꯍꯤ ꯑꯃ ꯆꯪꯉꯤ꯫ ꯑꯗꯨꯅꯅꯦ ꯑꯩꯈꯣꯏꯅ ꯆꯍꯤ ꯑꯃꯅ ꯑꯩꯈꯣꯏꯅ ꯍꯥꯏꯖꯔꯤꯕꯁꯦ꯫ ꯆꯍꯤ ꯑꯃ ꯍꯥꯏꯔꯤꯁꯤꯁꯨ ꯗꯣꯛꯇꯔ ꯈꯛꯇꯅ ꯌꯥꯗꯦ꯫ ꯁꯄꯣꯔꯇꯔ ꯑꯣꯏꯔꯤꯕ ꯃꯤꯁꯤꯅꯦ ꯈ꯭ꯋꯥꯏꯗꯒꯤ ꯃꯊꯧ ꯇꯥꯔꯤꯕꯁꯦ꯫ ꯁꯄꯣꯔꯇꯔ ꯑꯣꯏꯕ ꯃꯤꯁꯦ ꯃꯥꯅ ꯃꯥꯒꯤ ꯑꯉꯥꯡꯗꯧꯅ ꯑꯣꯜꯂꯛꯄ ꯃꯑꯣꯡ ꯃꯇꯧ ꯑꯁꯤ ꯑꯩꯈꯣꯏꯅ ꯀꯨꯞꯁꯦꯟ ꯁꯦꯟꯅꯕ ꯇꯥꯏ꯫ ꯃꯉꯣꯟꯗ ꯃꯇꯝ ꯆꯥꯅ ꯄꯤꯖꯕ, ꯃꯇꯝ ꯆꯥꯅ ꯃꯥꯕꯨ ꯇꯨꯝꯍꯟꯕꯤꯕ, ꯂꯣꯏꯅꯅ ꯃꯥꯅ ꯐꯠꯇꯕ ꯊꯕꯛ ꯑꯃ ꯇꯧꯔꯛꯄꯗ ꯑꯩꯈꯣꯏꯅ ꯆꯩꯗꯨꯅꯇ ꯂꯩꯕꯒꯤ ꯃꯍꯨꯠꯇ ꯑꯐꯕ ꯊꯕꯛ ꯃꯆꯥ ꯑꯃ ꯇꯧꯔꯛꯄꯗꯁꯨ ꯑꯩꯈꯣꯏꯅ ꯃꯗꯨ ꯊꯥꯒꯠꯄꯤꯕ ꯇꯥꯏ꯫ ꯑꯉꯥꯡꯒꯤ ꯃꯇꯧ ꯑꯣꯜꯂꯕ ꯃꯥꯕꯨ ꯁꯄꯣꯔꯇꯔ ꯑꯣꯏꯔꯤꯕꯁꯤꯅ ꯌꯥꯝꯅ ꯀꯨꯞꯅ ꯁꯦꯟꯅꯕ ꯑꯃ ꯃꯊꯧ ꯇꯥꯏ꯫ ꯏꯕꯨꯡꯉꯣꯅ ꯇꯥꯛꯄꯤꯔꯤꯁꯤ ꯍꯥꯟꯅꯒꯤ ꯃꯇꯧꯒꯨꯝ ꯅꯣꯔꯃꯦꯜ ꯂꯥꯏꯐꯇ ꯂꯥꯛꯄ ꯌꯥꯒꯅꯤ ꯍꯥꯏꯕꯅꯤ꯫ ꯃꯥꯅꯤ ꯄꯥꯕꯨꯡ, ꯃꯁꯤ ꯃꯣꯏꯒꯤ ꯃꯆꯠꯁꯤ ꯑꯇꯩ ꯅꯠꯇꯦ, ꯑꯃꯨꯛ ꯐꯔꯛꯄ, ꯍꯥꯟꯅꯒꯤ ꯐꯤꯕꯝꯗ ꯑꯃꯨꯛ ꯍꯟꯖꯤꯜꯂꯛꯄ ꯌꯥꯝ ꯇꯧꯒꯜꯂꯤ꯫ ꯑꯗꯨꯅꯅꯦ ꯑꯩꯈꯣꯏꯅ ꯌꯥꯝ ꯆꯦꯛꯁꯤꯟꯕ ꯗꯔꯀꯥꯔ ꯂꯩ꯫ ꯁꯄꯣꯔꯇꯔ ꯑꯣꯏꯕ ꯃꯤꯁꯤꯅ ꯌꯥꯝ ꯇꯧꯒꯗꯕꯁꯤ ꯑꯇꯩ ꯅꯠꯇꯦ, ꯃꯥꯒꯤ ꯍꯥꯟꯅꯒꯤ ꯅꯤꯁꯥ ꯆꯥꯕ ꯃꯔꯨꯞ ꯃꯄꯥꯡꯁꯤꯡ ꯑꯁꯦ ꯃꯁꯤ ꯂꯥꯞꯊꯣꯛꯍꯟꯕ ꯇꯥꯏ꯫ ꯃꯣꯏꯒꯤ ꯐꯣꯟ ꯅꯝꯕꯔ ꯐꯥꯎꯕ ꯑꯩꯈꯣꯏꯅ ꯕ꯭ꯂꯣꯛ ꯇꯧꯕꯤꯕ ꯇꯥꯏ꯫ ꯑꯅꯧꯕ ꯃꯔꯨꯞ ꯃꯄꯥꯡ ꯃꯌꯥꯝ ꯑꯃ ꯑꯩꯈꯣꯏ ꯁꯦꯝꯒꯠꯄꯤꯕ ꯇꯥꯏ, ꯅꯣꯔꯃꯦꯜ ꯄꯨꯟꯁꯤꯁꯤꯗ ꯍꯜꯂꯛꯅꯕ ꯍꯣꯠꯅꯕꯗ꯫ ꯃꯁꯤꯅꯤ ꯌꯥꯝ ꯃꯔꯨ ꯑꯣꯏꯔꯤꯕꯁꯦ꯫ ꯁꯄꯣꯔꯇꯔ ꯄ꯭ꯂꯁ ꯗꯣꯛꯇꯔ ꯑꯗꯨ ꯑꯣꯏꯕ ꯇꯥꯔꯒꯗꯤ ꯃꯥꯒꯤ ꯂꯥꯏꯐꯁꯦ ꯑꯩꯈꯣꯏꯒꯤ ꯁꯥꯗꯥꯔꯣꯟ ꯄꯨꯟꯁꯤꯗ ꯍꯜꯂꯛꯄ ꯁꯣꯏꯗꯅ ꯉꯝꯒꯅꯤ ꯄꯥꯕꯨꯡ꯫ ꯑꯗꯨ ꯄꯥꯕꯨꯡ, ꯑꯩꯅ ꯐꯅ ꯉꯥꯡꯗꯨꯅꯁꯨ ꯃꯥꯁꯤ ꯇꯨꯝꯈ꯭ꯔꯕꯅꯤꯅ ꯀꯔꯤ ꯎꯄꯥꯏ ꯂꯩ? ꯑꯗꯣ ꯑꯩ ꯑꯃꯨꯛ ꯌꯧꯖꯔꯒꯦ꯫ ꯏꯃꯥꯟꯅꯕꯤ ꯑꯃꯅ ꯃꯣꯏꯁꯨ ꯃꯣꯏ ꯃꯌꯨꯝꯗ ꯅꯠ ꯈꯔ ꯂꯩꯒꯥꯏꯕ ꯌꯥꯎꯔꯦ, ꯑꯝꯇ ꯂꯥꯛꯇ ꯌꯥꯗꯦꯅ ꯍꯥꯏꯔꯛꯑꯦ꯫ ꯍꯣꯏ꯫ ꯑꯩ ꯌꯧꯖꯔꯦ, ꯑꯩ ꯐꯔꯦ, ꯐꯔꯦ꯫ ꯑꯗꯨ ꯄꯥꯕꯨꯡ, ꯑꯩꯒꯤ OPDꯁꯤ ꯂꯩꯕꯥꯛꯄꯣꯛꯄꯒ ꯁꯒꯣꯜꯁꯦꯟꯅꯤ꯫ ꯑꯩꯅ ꯇꯥꯕ ꯅꯨꯃꯤꯠ ꯑꯃꯗ ꯍꯦꯛꯇ ꯄꯨꯕꯤꯔꯣ꯫ ꯑꯩꯁꯨ ꯑꯩꯒꯤ ꯏꯅꯥꯎꯃꯛꯅꯤ ꯈꯪꯅ ꯑꯩ ꯊꯋꯥꯏ ꯌꯥꯎꯅ ꯍꯣꯠꯅꯖꯒꯦ꯫ ꯐꯔꯦ, ꯑꯩ ꯌꯧꯖꯔꯦ꯫ ꯑꯗꯨꯗꯤ ꯄꯥꯕꯨꯡ, ꯅꯆꯥꯁꯨ ꯑꯃꯨꯛ ꯌꯧꯖꯔꯒꯦ꯫ ꯕꯦꯝꯃ, ꯉꯥꯏꯈꯣ꯫ ꯅꯪ ꯍꯧꯖꯤꯛ ꯗꯣꯛꯇꯔꯅ ꯍꯥꯏꯔꯝꯕꯁꯤꯡꯗꯣ ꯂꯣꯏ ꯇꯥꯍꯧꯔꯦꯗꯅ꯫ ꯄꯥꯕꯨꯡ꯫ ꯑꯩ ꯏꯆꯥꯅꯤꯄꯥꯁꯦ, ꯅꯕꯨꯡꯁꯦ, ꯃꯍꯧꯁꯥꯒꯤ ꯄꯨꯟꯁꯤꯗ ꯑꯃꯨꯛ ꯍꯟꯖꯤꯜꯂꯅꯕ ꯂꯥꯌꯦꯡꯒꯦ ꯍꯥꯏꯕꯁꯦ ꯏꯄꯥꯅ ꯈꯜꯂꯤꯅꯦ꯫ ꯄꯥꯕꯨꯡ, ꯅꯆꯥꯒꯤ